ꯂꯥꯛꯂꯤꯕ ꯗꯤꯁꯦꯝꯕꯔꯒꯤ ꯇꯥꯡ 28ꯒꯤ ꯅꯨꯃꯤꯗꯥꯡ ꯋꯥꯏꯔꯝ ꯄꯨꯡ 6ꯗꯒꯤꯅ ꯅꯣꯡꯉꯥꯜꯂꯛꯄ ꯗꯤꯁꯦꯝꯕꯔꯒꯤ ꯇꯥꯡ 29ꯒꯤ ꯅꯨꯃꯤꯗꯥꯡ ꯋꯥꯏꯔꯝ ꯄꯨꯡ 6 ꯐꯥꯎꯕ ꯑꯄꯨꯟꯕ ꯃꯅꯤꯄꯨꯔꯒꯤ ꯑꯣꯏꯅ ꯁꯠꯗꯥꯎꯟ ꯖꯦꯁꯤꯅ ꯀꯧꯖꯔꯦ꯫ ꯍꯧꯈꯤꯕ ꯗꯤꯁꯦꯝꯕꯔꯒꯤ ꯇꯥꯡ 14 ꯁꯂꯨꯡꯐꯝꯗ ꯁ꯭ꯇꯦꯠ ꯐꯣꯔꯁꯀꯤ ꯈꯨꯠꯇ ꯂꯩꯈꯤꯗ꯭ꯔꯕ ꯂꯥꯏꯁ꯭ꯔꯝ ꯄ꯭ꯔꯦꯃꯟ ꯑꯦꯂꯥꯏꯁ ꯄ꯭ꯔꯦꯝ ꯆꯍꯤ 13 ꯊꯧꯕꯥꯜ ꯈꯨꯅꯧꯗꯒꯤ ꯑꯁꯤꯒꯨꯝꯂꯕ ꯀꯩꯁꯨꯝ ꯈꯪꯖꯗ꯭ꯔꯕ ꯈꯨꯟ ꯉꯥꯛꯄ ꯏꯅꯥꯎꯁꯤ ꯃꯥꯒꯤ ꯍꯧꯖꯤꯛ ꯃꯥꯒꯤ ꯑꯁꯤꯕ ꯍꯛꯆꯥꯡ ꯂꯧꯗ꯭ꯔꯤ꯫ ꯑꯗꯨꯒ ꯂꯣꯏꯅꯅ ꯑꯩꯈꯣꯏꯒꯤ ꯈꯨꯟ ꯉꯥꯛꯄ ꯇꯔꯨꯛꯁꯤ ꯑꯩꯈꯣꯏꯒꯤ ꯃꯔꯥꯡ ꯂꯩꯖꯗ꯭ꯔꯕ ꯑꯗꯨꯒꯨꯝꯂꯕ ꯈꯨꯟ ꯉꯥꯛꯄ ꯇꯔꯨꯛꯅꯤ꯫ ꯑꯗꯨꯅ ꯃꯔꯥꯡ ꯂꯩꯖꯗ꯭ꯔꯕ ꯈꯨꯟ ꯉꯥꯛꯄ ꯇꯔꯨꯛ ꯑꯁꯤ ꯀꯟꯗꯤꯁꯟ ꯑꯃꯠꯇ ꯌꯥꯎꯗꯅ ꯖꯦꯁꯤꯅ ꯊꯥꯗꯣꯛꯄꯤꯌꯨ ꯍꯥꯏꯗꯨꯅ ꯆꯪꯁꯤꯟꯖꯔꯛꯂꯤꯕ ꯑꯁꯤꯒꯨꯝꯂꯕ ꯈꯣꯡꯖꯪꯁꯤꯡ ꯑꯁꯤꯗꯩꯁꯤꯗ ꯁꯔꯀꯥꯔꯅ ꯆꯞ ꯆꯥꯕ ꯔꯦꯁꯄꯣꯟꯁ ꯄꯤꯕꯤꯗꯕꯅ ꯃꯔꯝ ꯑꯣꯏꯔꯒ ꯂꯥꯛꯂꯤꯕ ꯗꯤꯁꯦꯝꯕꯔꯒꯤ ꯇꯥꯡ 28ꯒꯤ ꯅꯨꯃꯤꯗꯥꯡ ꯋꯥꯏꯔꯝ ꯄꯨꯡ 6ꯗꯒꯤꯅ ꯅꯣꯡꯉꯥꯜꯂꯛꯄ ꯗꯤꯁꯦꯝꯕꯔꯒꯤ ꯇꯥꯡ 29ꯒꯤ ꯅꯨꯃꯤꯗꯥꯡ ꯋꯥꯏꯔꯝ ꯄꯨꯡ 6 ꯐꯥꯎꯕ ꯑꯄꯨꯟꯕ ꯃꯅꯤꯄꯨꯔꯒꯤ ꯑꯣꯏꯅ ꯁꯠꯗꯥꯎꯟ ꯖꯦꯁꯤꯅ ꯀꯧꯖꯔꯦ꯫